ꯊꯧꯉꯝꯒ ꯑꯉꯝ ꯇꯥꯟꯅꯗꯨꯅ ꯂꯩꯔꯤꯉꯩ ꯊꯋꯥ ꯂꯥꯛꯏ꯫ ꯊꯋꯥꯅ ꯎꯕꯗꯒꯤ ꯊꯧꯉꯝꯕꯨ ꯀꯜꯂꯤ꯫ ꯃꯁꯛ ꯈꯪꯗꯕ ꯃꯤꯗꯨ ꯆꯦꯟꯈꯤꯕꯗꯒꯤ ꯊꯋꯥꯟ ꯃꯇꯨꯡꯗ ꯇꯥꯟꯅꯈꯤ꯫ ꯇꯥꯟꯖꯥꯗꯨꯗ ꯃꯉꯥꯜꯒ ꯊꯔꯣꯒ ꯄꯨꯟꯅ ꯆꯪꯉꯛꯏ꯫ ꯃꯃꯥꯒ ꯃꯉꯥꯜꯒ ꯄꯨꯟꯅ ꯂꯥꯛꯃꯤꯟꯅꯕꯗꯨꯗ ꯏꯉꯛ ꯉꯛꯅ ꯍꯥꯏꯔꯛꯏ, "ꯏꯃꯥ, ꯗꯥꯉꯥꯟ, ꯏꯃꯥꯒ ꯃꯇꯧ ꯀꯔꯝꯅ?" ꯃꯉꯥꯜꯅ ꯊꯣꯛꯈꯤꯕ ꯊꯧꯗꯣꯛꯁꯤꯡ ꯑꯃꯠꯇ ꯆꯤꯠꯊꯗꯅ ꯇꯝꯃꯤ꯫ ꯊꯧꯉꯝꯅ, "ꯀꯣꯔꯧꯃꯛꯅ?" ꯃꯉꯥꯜꯅ, "ꯑꯩꯅꯁꯨ ꯍꯥꯟꯅ ꯍꯥꯏꯕꯗꯨꯅꯦ ꯊꯧꯉꯝ꯫" ꯊꯧꯉꯝ ꯍꯧꯖꯤꯛ ꯊꯣꯛꯈꯤꯕ ꯊꯧꯗꯣꯛꯁꯤꯡ ꯃꯃꯥꯒ ꯃꯉꯥꯜꯒꯗ ꯇꯝꯃꯤ꯫ ꯊꯋꯥꯟꯁꯨ ꯃꯤꯗꯨ ꯐꯥꯔꯒ ꯄꯨꯗꯨꯅ ꯆꯪꯉꯛꯏ꯫ ꯊꯋꯥꯟꯅ, "ꯆꯦ ꯊꯧꯉꯝ, ꯁꯤ ꯂꯩꯔꯦ ꯃꯤꯗꯣ꯫" ꯁꯛꯈꯪꯗꯕ ꯃꯤꯗꯨ ꯃꯃꯥꯏ ꯈꯨꯝꯂꯤꯕꯗꯨ ꯍꯥꯡꯗꯣꯛꯏ꯫ ꯃꯉꯥꯜꯒ ꯊꯧꯉꯝꯒ ꯉꯛꯅ ꯄꯨꯟꯅ ꯑꯃꯠꯇ ꯑꯣꯏꯕ ꯈꯣꯟꯖꯦꯜꯗ ꯍꯥꯏꯔꯛꯏ, "ꯂꯩꯁꯤ!" ꯂꯩꯁꯤꯅ, "ꯃꯥꯅꯦ, ꯑꯩꯅꯦ꯫ ꯅꯪꯅ ꯃꯔꯝ ꯑꯣꯏꯔꯒ ꯑꯩꯅ ꯅꯨꯡꯁꯤꯖꯕ ꯃꯍꯥꯛꯀꯤ ꯄꯨꯟꯁꯤ ꯂꯣꯏꯈꯤꯕꯅꯤ꯫ ꯅꯪꯅ ꯅꯨꯡꯁꯤꯖꯔꯤꯕ ꯃꯍꯥꯛꯁꯤꯕꯨ ꯑꯩꯅ ꯅꯐꯝꯗ ꯐꯪꯍꯜꯂꯣꯏ꯫" ꯃꯉꯥꯜ ꯆꯪꯁꯤꯜꯂꯒ ꯂꯩꯁꯤꯒꯤ ꯃꯃꯥꯏꯗ ꯈꯨꯄꯥꯛꯅ ꯊꯥꯏ꯫ "ꯅꯪꯒꯨꯝꯕ ꯃꯤ ꯃꯆꯥ ꯑꯗꯨꯛ ꯄꯨꯛꯆꯦꯜ ꯄꯤꯛꯄ ꯇꯨꯀꯠꯆꯩ!" ꯊꯋꯥꯟꯅ, "ꯆꯦ ꯊꯧꯉꯝ, ꯏꯃꯥ, ꯗꯥꯉꯥꯟ, ꯁꯤ ꯑꯩꯈꯣꯏ ꯆꯦꯗ ꯃꯊꯧ ꯇꯧꯍꯜꯂꯨꯈꯤꯒꯦꯍꯦ꯫" ꯊꯋꯥꯟ ꯂꯩꯁꯤ ꯄꯨꯗꯨꯅ ꯆꯠꯈ꯭ꯔꯦ꯫ ꯃꯉꯥꯜꯅ, "ꯏꯃꯥ, ꯃꯇꯥꯡꯗꯤ ꯈꯤꯇꯪ ꯆꯥꯗ꯭ꯔꯦ꯫ ꯑꯩ ꯊꯧꯉꯝꯕꯨ ꯂꯧꯕ ꯂꯥꯛꯄꯅꯦ꯫ ꯊꯧꯉꯝꯁꯦ ꯄꯨꯖꯈ꯭ꯔꯒꯦ, ꯏꯃꯥ꯫ ꯑꯩꯈꯣꯏ ꯃꯥꯒꯤ ꯑꯌꯥꯕꯁꯨ ꯂꯣꯏꯅ ꯂꯧꯔꯛꯑꯕꯅꯦ, ꯏꯃꯥ꯫ ꯃꯥꯅ ꯃꯃꯧ ꯄꯨꯔꯛꯄ ꯉꯥꯏꯍꯧꯔꯤ꯫ ꯊꯧꯉꯝꯁꯦ ꯑꯩꯉꯣꯟꯗ ꯁꯤꯟꯅꯕꯤꯔꯣ, ꯏꯃꯥ꯫" ꯊꯔꯣꯅ, "ꯀꯔꯤꯒꯤ ꯁꯤꯟꯅꯗꯅꯤ? ꯏꯆꯥ ꯊꯧꯉꯝꯒꯤꯗꯃꯛꯇꯗꯤ ꯅꯪꯅ ꯈ꯭ꯋꯥꯏꯗꯒꯤ ꯃꯇꯤꯛ ꯆꯥꯕ ꯏꯌꯥꯅꯤ꯫ ꯊꯧꯉꯝ, ꯂꯥꯛꯑꯣ ꯏꯃꯥꯒꯤ ꯅꯥꯛꯇ꯫" ꯊꯧꯉꯝ ꯏꯀꯥꯏ ꯅꯨꯡꯁꯤ ꯌꯥꯅꯅ ꯃꯃꯥꯒꯤ ꯃꯅꯥꯛꯇ ꯆꯪꯁꯤꯜꯂꯤ꯫ ꯊꯔꯣꯅ ꯊꯧꯉꯝꯒꯤ ꯃꯈꯨꯠ ꯄꯥꯏꯗꯨꯅ ꯃꯉꯥꯜꯗ ꯁꯤꯟꯅꯩ꯫ ꯃꯉꯥꯜꯒ ꯊꯧꯉꯝꯒ ꯄꯨꯟꯅ ꯊꯔꯣꯕꯨ ꯃꯈꯣꯡ ꯁꯣꯛꯅ ꯈꯨꯔꯨꯝꯖꯩ꯫ ꯊꯔꯣꯅ ꯃꯈꯣꯏ ꯑꯅꯤꯕꯨ ꯍꯧꯒꯠꯄꯤ꯫ "ꯍꯧꯒꯠꯂꯣ, ꯍꯧꯒꯠꯂꯣ꯫ ꯏꯃꯥꯒꯤ ꯊꯧꯖꯥꯜꯅ ꯅꯈꯣꯏ ꯑꯅꯤ ꯅꯨꯡꯉꯥꯏ ꯌꯥꯏꯐꯅ ꯄꯥꯟꯕ ꯑꯣꯏꯌꯨꯀꯣ꯫" ꯃꯉꯥꯜꯅ, "ꯏꯃꯥ, ꯑꯩꯈꯣꯏ ꯑꯃꯨꯛ ꯆꯠꯂꯨꯈꯤꯒꯦ꯫" ꯊꯧꯉꯝꯅ, "ꯏꯃꯥ꯫" ꯊꯔꯣꯅ, "ꯆꯠꯂꯣ, ꯆꯠꯂꯣ, ꯅꯤꯡꯊꯤꯅ ꯆꯠꯂꯨꯀꯣ꯫" ꯃꯉꯥꯜ ꯊꯧꯉꯝꯕꯨ ꯄꯨꯗꯨꯅ ꯃꯌꯨꯝꯗ ꯆꯠꯈ꯭ꯔꯦ꯫ ꯊꯔꯣ ꯃꯆꯥꯁꯤꯡꯅ ꯆꯠꯈꯤꯕ ꯃꯥꯏꯀꯩ ꯌꯦꯡꯗꯨꯅ ꯂꯩꯍꯧꯏ꯫ ꯃꯉꯥꯜ ꯊꯧꯉꯝꯕꯨ ꯄꯨꯗꯨꯅ ꯃꯌꯨꯝꯗ ꯂꯥꯛꯑꯦ꯫ "ꯃꯥ, ꯃꯥ!" ꯏꯕꯦꯁꯅ ꯏꯃꯨꯡꯗꯒꯤ ꯊꯣꯛꯂꯛꯏ꯫ "ꯅꯣꯏ ꯂꯥꯛꯑꯕ꯭ꯔꯣ? ꯂꯥꯛꯑꯣꯗꯅ, ꯀꯥꯈꯠꯂꯛꯑꯣ, ꯁꯨꯃꯥꯡꯗ ꯂꯦꯞꯇꯅ ꯂꯩꯔꯅꯣ꯫" ꯃꯉꯥꯜꯒ ꯊꯧꯉꯝꯒ ꯃꯥꯡꯒꯣꯜꯗ ꯀꯥꯈꯠꯂꯛꯇꯨꯅ ꯏꯕꯦꯁꯅꯥꯒꯤ ꯃꯈꯣꯡ ꯁꯣꯛꯅ ꯈꯨꯔꯨꯝꯖꯩ꯫ ꯏꯕꯦꯁꯅꯥꯅ ꯃꯈꯣꯏ ꯑꯅꯤꯕꯨ ꯍꯧꯒꯠꯄꯤ꯫ "ꯌꯥꯔꯦ, ꯌꯥꯔꯦ, ꯍꯧꯒꯠꯂꯣ꯫ ꯂꯥꯛꯑꯣ, ꯏꯃꯨꯡ ꯆꯪꯉꯁꯤ꯫ ꯏꯃꯥꯅꯅꯦ, ꯆꯥꯛꯀ ꯊꯣꯡꯕ ꯂꯣꯏꯔꯕꯅꯤ꯫" ꯃꯈꯣꯏ ꯄꯨꯟꯅ ꯏꯃꯨꯡꯗ ꯆꯪꯉꯛꯑꯦ꯫ ꯏꯕꯦꯁꯅꯥꯅ, "ꯊꯧꯉꯝ, ꯁꯤꯗ ꯉꯥꯏꯍꯥꯛ ꯐꯝꯂꯝꯃꯨꯀꯣ꯫ ꯏꯃꯥ ꯅꯪꯒꯤ ꯐꯤ ꯍꯣꯡꯅꯕ ꯂꯧꯔꯨꯈꯤꯒꯦ꯫" ꯊꯧꯉꯝꯅ, "ꯍꯣꯏ, ꯏꯃꯥ꯫" ꯏꯕꯦꯁꯅꯥ ꯆꯪꯈ꯭ꯔꯦ꯫ ꯃꯉꯥꯜꯅ, "ꯊꯧꯉꯝ꯫" ꯊꯧꯉꯝꯅ, "ꯃꯪꯒ ꯆꯞ ꯃꯥꯟꯅꯩ ꯉꯁꯤꯁꯦ꯫ ꯌꯥꯝ ꯍꯔꯥꯎꯋꯦ꯫" "ꯑꯩꯁꯨ ꯊꯥꯖꯗꯤꯌꯦ ꯉꯁꯤꯒꯤ ꯃꯤꯀꯨꯞꯁꯦ꯫" ꯃꯉꯥꯜ ꯊꯧꯉꯝꯒꯤ ꯅꯥꯛꯇ ꯅꯛꯁꯤꯜꯂꯒ ꯊꯧꯉꯝꯒꯤ ꯃꯈꯨꯠꯇꯨ ꯆꯦꯠꯅ ꯄꯥꯏꯁꯤꯜꯂꯗꯨꯅ ꯍꯥꯏꯔꯛꯏ, "ꯑꯋꯥ ꯅꯨꯡꯉꯥꯏ ꯀꯌꯥ ꯊꯋꯥꯏ ꯍꯛꯆꯥꯡ ꯑꯃꯠꯇ ꯑꯣꯏꯅ ꯄꯨꯟꯅ ꯄꯨꯃꯤꯟꯅꯁꯤꯀꯣ꯫ ꯑꯗꯣ ꯃꯥꯅ ꯌꯥꯗꯕ ꯊꯕꯛꯇꯤ ꯇꯧꯕ ꯌꯥꯗꯦꯀꯣ?" "ꯇꯧꯔꯣꯏꯌꯦ ꯗꯥꯉꯥꯟ꯫" ꯏꯕꯦꯁꯅꯥ ꯊꯣꯛꯂꯛꯏ꯫ ꯃꯆꯥ ꯃꯃꯧ ꯅꯛꯅ ꯂꯩꯔꯝꯕꯗꯨꯗ ꯆꯪꯕ ꯏꯀꯥꯏꯔꯗꯨꯅ ꯂꯣꯛ ꯈꯨꯖꯤꯟꯅꯩ꯫ ꯃꯉꯥꯜꯒ ꯊꯧꯉꯝꯒꯗꯨ ꯆꯠꯊꯣꯛꯅꯩ꯫ ꯏꯕꯦꯁꯅꯥꯅ, "ꯌꯥꯍꯧ ꯉꯟꯃꯜꯂꯤꯀꯣ ꯉꯥꯟ, ꯉꯟꯃꯜꯂꯤ꯫" ꯃꯉꯥꯜꯅ, "ꯑꯁ, ꯃꯥꯁꯤꯗꯤ꯫" ꯏꯕꯦꯁꯅꯥ ꯆꯪꯁꯤꯜꯂꯒ ꯊꯧꯉꯝꯒꯤ ꯃꯅꯥꯛꯇ ꯐꯝꯊꯔꯒ ꯊꯧꯉꯝꯅ ꯍꯣꯡꯅꯕ ꯐꯤ ꯄꯤ꯫ "ꯊꯧꯉꯝ, ꯁꯦ ꯁꯦ, ꯏꯃꯥꯅ ꯏꯆꯥꯅꯨꯄꯥꯒꯤ ꯏꯃꯧ ꯂꯥꯛꯄꯗ ꯁꯦꯠꯅꯕꯅꯦꯅ ꯊꯝꯖꯤꯟꯕꯅꯦ꯫ ꯍꯧꯖꯤꯛꯇꯤ ꯏꯃꯧ ꯂꯥꯛꯑꯕꯅꯤꯅ ꯅꯪꯉꯣꯟꯗ ꯁꯤꯟꯅꯔꯒꯦ꯫" ꯊꯧꯉꯝ ꯏꯕꯦꯁꯅꯥꯅ ꯄꯤꯔꯤꯕ ꯐꯤꯗꯨ ꯂꯧꯏ꯫ ꯏꯕꯦꯁꯅꯥꯅ, "ꯉꯥꯟ, ꯆꯠꯂꯣ, ꯏꯃꯧꯁꯦ ꯅꯪ ꯀꯥꯗ ꯄꯨꯁꯤꯜꯂꯣ ꯐꯤ ꯍꯣꯡꯅꯕ, ꯑꯗꯨꯒ ꯆꯥꯛ ꯆꯥꯔꯗꯕꯅꯤ, ꯀꯨꯝꯊꯔꯛꯑꯣ꯫" ꯃꯉꯥꯜꯅ, "ꯍꯣꯏ ꯃꯥ, ꯊꯧꯉꯝ, ꯂꯥꯛꯑꯣ꯫" ꯁꯤ ꯍꯥꯏꯔꯒ ꯃꯉꯥꯜ ꯊꯧꯉꯝꯒꯤ ꯈꯨꯗꯥꯡ ꯄꯥꯏꯒꯦ ꯇꯧꯏ꯫ ꯏꯕꯦꯁꯅꯥꯅ, ꯍꯩ, ꯀꯔꯤꯅꯣꯅꯦ ꯃꯁꯤꯕꯣ? ꯏꯃꯧꯁꯦ ꯏꯀꯥꯏꯔꯅꯤꯅꯦ ꯑꯩ ꯃꯥꯡꯗ꯫ ꯃꯉꯥꯜꯅ, "ꯑꯁ, ꯁꯣꯏꯕꯅꯦ꯫ ꯊꯧꯉꯝ, ꯂꯥꯛꯑꯣ꯫" ꯏꯕꯦꯁꯅꯥꯅ, "ꯆꯠꯂꯣ, ꯆꯠꯂꯣ꯫" ꯊꯧꯉꯝ ꯃꯉꯥꯜꯒꯤ ꯃꯇꯨꯡ ꯏꯟꯗꯨꯅ ꯃꯉꯥꯜꯒꯤ ꯀꯥ ꯇꯝꯅ ꯂꯥꯛꯏ꯫ ꯃꯉꯥꯜꯅ, "ꯐꯤ ꯍꯣꯡꯉꯨꯔꯣ, ꯑꯩ ꯁ꯭ꯋꯥꯏꯗ ꯂꯩꯒꯦ꯫" ꯊꯧꯉꯝ ꯆꯪꯁꯤꯜꯂꯒ ꯐꯤ ꯍꯣꯡꯉꯒ ꯊꯣꯛꯂꯛꯏ꯫ ꯗꯥꯉꯥꯟ꯫ ꯃꯉꯥꯜ ꯊꯧꯉꯝꯅ ꯃꯧꯒꯤ ꯐꯤꯖꯣꯜ ꯁꯦꯠꯇꯨꯅ ꯊꯣꯛꯂꯛꯄꯗꯨ ꯃꯃꯤꯠ ꯀꯨꯞꯇꯅ ꯌꯦꯡꯉꯤ꯫ ꯊꯧꯉꯝꯅ, "ꯂꯥꯛꯑꯣ, ꯏꯃꯥꯅ ꯉꯥꯏꯔꯝꯃꯅꯤꯌꯦ꯫" ꯃꯉꯥꯜ ꯊꯧꯉꯝꯕꯨ ꯃꯈꯨꯠ ꯄꯥꯏꯗꯨꯅ ꯆꯤꯡꯂꯒ ꯐꯃꯨꯡꯗ ꯐꯝꯊꯩ꯫ "ꯊꯧꯉꯝ, ꯅꯪꯅ ꯃꯧꯒꯤ ꯐꯤꯖꯣꯜ ꯁꯦꯠꯄꯁꯦ ꯌꯥꯝ ꯄꯛꯆꯩ꯫ ꯅꯍꯥꯟꯈꯩ ꯀꯩꯗꯧ ꯂꯩꯒꯦ ꯅꯪ?" "ꯆꯠꯊꯣꯍꯦ, ꯌꯥꯔꯦ꯫" ꯊꯧꯉꯝ ꯍꯧꯒꯠꯂꯒ ꯆꯠꯈꯤ꯫ "ꯑꯣꯏ, ꯉꯥꯏꯈꯣ꯫" "ꯂꯩꯍꯧꯔꯣ ꯅꯪ, ꯑꯩ ꯆꯠꯂꯦ꯫" ꯊꯧꯉꯝ ꯆꯠꯈ꯭ꯔꯦ꯫ "ꯉꯥꯏꯈꯣ, ꯆꯠꯃꯤꯟꯅꯁꯦ꯫" ꯃꯉꯥꯜ ꯊꯧꯉꯝꯒꯤ ꯃꯇꯨꯡ ꯏꯟꯅꯗꯨꯅ ꯊꯣꯛꯂꯛꯏ꯫ ꯊꯧꯉꯝꯅ ꯇꯞꯅ ꯇꯞꯅ ꯃꯣꯡ ꯍꯥꯗꯅ ꯊꯥꯡꯕ ꯈꯣꯡꯊꯥꯡꯕꯨ ꯇꯨꯡ ꯏꯟꯅ ꯑꯉꯥꯎꯕ ꯑꯃꯒꯨꯝ ꯅꯣꯛꯐꯦꯠ ꯅꯣꯛꯐꯦꯠ ꯇꯧꯅ ꯃꯉꯥꯜꯗꯨ ꯆꯠꯂꯤ꯫ ꯃꯆꯥ ꯃꯃꯧ ꯀꯨꯝꯊꯔꯛꯄ ꯎꯕꯗꯒꯤ ꯏꯕꯦꯁꯅꯥꯅ ꯍꯥꯏꯔꯛꯏ, "ꯂꯥꯛꯑꯣ, ꯂꯥꯛꯑꯣ, ꯆꯥꯛ ꯊꯥꯡꯗꯣꯛꯂꯕꯅꯦ ꯏꯃꯥꯅ꯫" ꯃꯉꯥꯜꯅ, "ꯀꯩ ꯌꯦꯟꯁꯥꯡꯅꯣ, ꯃꯥ?" "ꯏꯃꯧ ꯂꯥꯛꯀꯅꯤꯅ ꯏꯃꯥꯅ ꯉꯥ ꯂꯩꯔꯨꯔꯒ ꯊꯣꯡꯉꯦ꯫" "ꯑꯩꯈꯣꯏ ꯃꯥꯁꯤꯗꯤꯕ, ꯋꯥ ꯈꯪꯈꯤꯕꯁꯤꯅ꯫" "ꯍꯩ, ꯃꯁꯤ, ꯃꯁꯤ, ꯃꯃꯥꯏꯁꯦ ꯁꯎꯟ ꯇꯣꯞꯄꯦ꯫" ꯅꯣꯡꯉꯥꯜꯂꯦ꯫ ꯏꯕꯦꯁꯅꯥ ꯂꯩꯀꯥꯏꯒꯤ ꯑꯍꯜ ꯈꯔ ꯍꯥꯏꯗꯨꯅ ꯄꯥꯎ ꯍꯟꯅꯕ ꯍꯥꯏꯔꯨꯔꯒ ꯆꯪꯉꯛꯏ꯫ ꯁꯣꯐꯥꯗ ꯐꯝꯊꯔꯒ ꯃꯆꯥꯕꯨ ꯀꯧꯏ꯫ "ꯉꯥꯟ, ꯉꯥꯟ!" "ꯀꯩ ꯍꯥꯏꯒꯦ, ꯃꯥ?" "ꯌꯨꯝꯗ ꯂꯦꯡꯗꯅ ꯂꯩꯔꯣ ꯉꯁꯤꯗꯤ, ꯆꯠꯊꯣꯛꯈ꯭ꯔꯅꯨ꯫" "ꯑꯁ, ꯇꯜꯂꯤꯗ, ꯏꯀꯥꯏꯖꯩ ꯑꯩ꯫" "ꯍꯩ, ꯏꯃꯥ ꯆꯠꯊꯣꯛꯀꯅꯤ, ꯅꯅꯦ ꯄꯨꯔꯅꯤꯃꯥ ꯂꯥꯛꯑꯅꯤ꯫ ꯊꯧꯉꯝꯒꯤ ꯍꯨꯔꯦꯜꯒꯤꯅꯦ ꯄꯣꯠ ꯆꯩ ꯂꯩꯔꯨꯒꯗꯕꯅꯤ꯫ ꯊꯧꯉꯝ ꯃꯊꯟꯇ ꯀꯃꯥꯏ ꯂꯩꯍꯧꯗꯣꯏꯅꯣ?" "ꯃꯤꯒ ꯂꯥꯛꯁꯤꯜꯂꯗꯤ ꯑꯩ ꯊꯧꯉꯝꯒ ꯂꯩꯕꯗꯣ ꯏꯀꯥꯏ ꯇꯧꯅꯤ꯫" "ꯅꯨꯄꯤ ꯆꯦꯜꯂꯝꯗꯥꯏꯗꯗꯤ ꯏꯀꯥꯏꯗꯕ꯭ꯔꯥ ꯑꯗꯨꯗꯤ?" "ꯑꯁ, ꯑꯩꯈꯣꯏ ꯃꯥꯁꯤꯗꯤ꯫" "ꯅꯃꯥ ꯑꯩꯉꯣꯟꯗ ꯏꯀꯥꯏꯗ꯭ꯔꯕ ꯅꯪꯅꯕꯨ ꯀꯅꯥꯗ ꯑꯃꯨꯛ ꯏꯀꯥꯏꯗꯧꯔꯤꯒꯦ?" ꯃꯃꯥ ꯃꯆꯥ ꯋꯥꯔꯤ ꯁꯥꯔꯤꯉꯩ ꯃꯄꯥꯟꯗꯒꯤ ꯃꯤꯅ ꯀꯧꯔꯛꯏ, "ꯏꯆꯦ ꯁꯅꯥ, ꯏꯆꯦ ꯁꯅꯥ ꯂꯩꯇꯕ꯭ꯔꯣ?" ꯏꯕꯦꯁꯅꯥꯅ, "ꯃꯤ ꯂꯥꯛꯂ ꯃꯥꯜꯂꯦ, ꯑꯩ ꯑꯝꯇ ꯌꯦꯡꯂꯨꯈꯤꯒꯦ꯫ ꯆꯠꯂꯣ, ꯆꯠꯂꯣ, ꯅꯊꯧ ꯇꯧꯖꯔꯨꯔꯣ꯫" ꯏꯕꯦꯁꯅꯥ ꯏꯃꯨꯡꯗꯒꯤ ꯊꯣꯛꯂꯛꯏ꯫ ꯂꯩꯀꯥꯏꯒꯤ ꯃꯧ ꯃꯔꯤ ꯃꯉꯥ ꯂꯦꯞꯇꯨꯅ ꯂꯩꯔꯝꯃꯤ꯫ "ꯍꯩꯃꯥ, ꯅꯣꯏ ꯑꯣꯏꯔꯦ? ꯂꯥꯛꯑꯣ, ꯂꯥꯛꯑꯣ, ꯆꯪꯉꯛꯑꯣ꯫ ꯃꯧ ꯃꯁꯛ ꯌꯦꯡꯒꯦꯅ ꯂꯥꯛꯏꯅꯦ꯫ ꯍꯣꯏ, ꯍꯣꯏ, ꯀꯥꯈꯠꯂꯛꯑꯣ, ꯆꯪꯉꯛꯑꯣ꯫" ꯏꯃꯨꯡꯗ ꯄꯨꯟꯅ ꯆꯪꯉꯛꯏ꯫ "ꯁꯣꯝꯗ ꯐꯝꯃꯨꯁꯦ꯫" ꯂꯥꯛꯂꯤꯕꯁꯤꯡꯗꯨ ꯁꯣꯐꯥꯗ ꯐꯝꯊꯩ꯫ "ꯐꯝꯃꯝꯃꯨꯀꯣ, ꯑꯩ ꯀꯧꯊꯣꯛꯍꯜꯂꯛꯀꯦ꯫ ꯉꯥꯟ, ꯊꯧꯉꯝꯗꯣ ꯑꯝꯇ ꯀꯧꯊꯣꯔꯛꯑꯣ ꯆꯠꯂꯣ꯫ ꯑꯩꯈꯣꯏ ꯃꯉꯥꯜꯅ ꯄꯨꯔꯛꯑꯗꯤ ꯏꯅꯣꯞ ꯅꯣꯞꯄꯝꯃꯣꯏꯗ꯫" ꯃꯉꯥꯜꯅ, "ꯑꯁ, ꯏꯟꯗꯣꯝꯆꯥ ꯍꯣꯏꯁꯤꯗꯤꯕ꯫" "ꯆꯠꯂꯣ, ꯆꯠꯂꯣ, ꯀꯧꯊꯣꯔꯛꯑꯣ꯫" ꯃꯉꯥꯜ ꯊꯧꯉꯝꯕꯨ ꯀꯧꯕ ꯃꯥꯒꯤ ꯀꯥꯗ ꯂꯥꯛꯏ꯫ "ꯊꯧꯉꯝ꯫" ꯊꯧꯉꯝ ꯃꯤꯡꯁꯦꯜ ꯃꯃꯥꯡꯗ ꯐꯝꯗꯨꯅ ꯃꯁꯝ ꯄꯨꯟꯈꯠꯂꯗꯨꯅ ꯂꯩꯔꯝꯃꯤ꯫ ꯃꯉꯥꯜꯅ ꯀꯧꯔꯛꯄꯗꯨꯗ ꯑꯣꯟꯊꯣꯛꯑꯒ ꯈꯨꯝꯃꯛꯏ, "ꯀꯩ ꯍꯥꯏꯒꯦ ꯗꯥ ꯉꯥꯟ?" ꯃꯉꯥꯜ ꯉꯥꯏꯍꯥꯛ ꯋꯥ ꯂꯥꯟ ꯉꯥꯡꯗꯅ ꯊꯧꯉꯝꯕꯨ ꯌꯦꯡꯗꯨꯅ ꯂꯩ꯫ "ꯗꯥ ꯉꯥꯟ, ꯀꯩꯗꯧꯔꯒꯦ?" ꯃꯉꯥꯜ ꯈꯪꯄ꯭ꯔꯦꯛ ꯈꯪꯅ ꯈꯨꯝꯃꯛꯏ꯫ "ꯍꯥ? ꯃꯤ ꯂꯥꯛꯑꯦ꯫" "ꯀꯅꯥ ꯀꯅꯥ ꯂꯥꯛꯏꯅꯣ? ꯏꯃꯥ ꯂꯩꯇꯕ꯭ꯔꯣ? ꯑꯩꯗꯤ ꯑꯃꯠꯇꯁꯨ ꯃꯁꯛ ꯈꯪꯅꯕꯁꯨ ꯅꯠꯇꯅ꯫" "ꯅꯪ ꯌꯦꯡꯕ ꯂꯥꯛꯏꯅꯦ, ꯀꯨꯝꯊꯔꯛꯑꯣ ꯍꯥꯏꯕꯅꯦ ꯃꯥ꯫" "ꯑꯣ, ꯍꯣꯏ꯫" ꯊꯧꯉꯝ ꯈꯨꯛ ꯍꯧꯒꯠꯂꯒ ꯆꯠꯂꯤ꯫ ꯃꯉꯥꯜꯅ ꯊꯧꯉꯝꯒꯤ ꯈꯨꯗꯥꯡꯗ ꯐꯥꯏ꯫ ꯊꯧꯉꯝ ꯇꯤꯉꯛ ꯇꯤꯉꯛ ꯌꯦꯡꯉꯛꯏ꯫ ꯃꯉꯥꯜ ꯋꯥ ꯂꯥꯟ ꯉꯥꯡꯗꯦ꯫ ꯊꯧꯉꯝꯕꯨ ꯂꯦꯞꯍꯜꯂꯒ ꯃꯥꯂꯦꯝ ꯂꯩꯁꯥ ꯅꯝꯕꯤ꯫ ꯊꯧꯉꯝꯅ ꯃꯤꯡꯁꯦꯜꯗ ꯌꯦꯡꯉꯗꯨꯅ ꯍꯥꯏꯔꯛꯏ, "ꯑꯣ, ꯑꯩꯗꯤ ꯏꯃꯥꯅ ꯀꯧꯔꯦ ꯍꯥꯏꯕꯗꯨꯗ ꯍꯥꯊꯨ ꯍꯥꯊꯨ ꯚꯥꯞ ꯑꯣꯏꯍꯧꯗ꯭ꯔꯦ꯫" ꯏꯕꯦꯁꯅꯥꯅ ꯃꯤ ꯂꯥꯛꯂꯤꯕꯁꯤꯡꯗꯨꯒ ꯐꯝꯃꯤꯟꯅꯗꯨꯅ ꯂꯩꯔꯤ꯫ ꯊꯧꯉꯝ ꯂꯥꯛꯃꯟꯗꯕꯗꯨꯗ ꯀꯧꯔꯛꯏ, "ꯍꯩ, ꯀꯩꯗꯧꯅꯔꯒꯦꯅꯦ ꯅꯣꯏꯕꯣ? ꯁꯣꯝꯗ ꯉꯥꯏꯔꯦꯅꯦ꯫ ꯉꯥꯟ, ꯊꯧꯉꯝ!" ꯊꯧꯉꯝꯅ, "ꯏꯃꯥꯅ ꯀꯧꯔꯦ, ꯑꯩ ꯊꯣꯛꯑꯒꯦ꯫" ꯊꯧꯉꯝ ꯊꯣꯛꯂꯛꯑꯦ꯫ ꯃꯣꯡ ꯍꯥꯗ ꯆꯤꯡ ꯂꯦꯝꯅ ꯃꯈꯣꯡ ꯊꯥꯡꯂꯗꯨꯅ ꯃꯥꯂꯦꯝ ꯂꯩꯁꯥꯅ ꯂꯥꯏꯕꯛꯇ ꯇꯥꯡꯖ, ꯊꯣꯠ ꯅꯧꯔꯕꯤ ꯃꯥꯏꯊꯣꯡꯒꯤ ꯃꯒꯨꯜ ꯍꯥꯞꯂꯤꯕꯤ, ꯇꯉꯥꯡꯂꯕ ꯆꯤꯟꯕꯥꯜ꯫ ꯊꯧꯉꯝꯅ ꯀꯨꯝꯊꯔꯛꯄꯗꯨ ꯃꯧꯁꯤꯡꯗꯨ ꯂꯣꯏꯅ ꯌꯦꯡꯅꯩ꯫ ꯏꯕꯦꯁꯅꯥꯅ, "ꯂꯥꯛꯑꯣ, ꯂꯥꯛꯑꯣ, ꯁꯤꯗ ꯐꯝꯃꯣ꯫" ꯊꯧꯉꯝꯅ, "ꯍꯣꯏ, ꯏꯃꯥ꯫" ꯊꯧꯉꯝ ꯆꯪꯁꯤꯜꯂꯛꯑꯒ ꯏꯕꯦꯁꯅꯥꯒꯤ ꯅꯥꯛꯇ ꯐꯝꯊꯩ꯫ ꯊꯧꯉꯝꯅ ꯐꯝꯊꯔꯛꯄꯒ ꯃꯧꯁꯤꯡꯗꯨꯅ ꯃꯊꯪ ꯃꯊꯪ ꯍꯥꯏꯔꯛꯏ, "ꯏꯆꯦ, ꯀꯩꯅꯣ ꯃꯤ ꯃꯧꯁꯤꯕꯣ? ꯀꯗꯥꯏꯗꯒꯤꯕꯨ ꯊꯤꯔꯤꯅꯣ? ꯑꯣꯟꯊꯣꯛꯅꯁꯨ ꯍꯩꯈ꯭ꯔꯦ ꯃꯤ ꯑꯩꯈꯣꯏ ꯃꯉꯥꯜꯁꯤꯕꯣ, ꯑꯁꯨꯛ ꯆꯤꯡꯂꯦꯝꯅ ꯐꯖꯕꯁꯤꯕꯣ꯫" "ꯑꯗꯨꯕꯨꯗꯤ ꯃꯅꯦꯝ ꯐꯖꯕꯤꯒꯤ ꯃꯆꯥ ꯐꯖꯕ, ꯃꯆꯥ ꯐꯖꯕꯒꯤ ꯃꯃꯧ ꯐꯖꯕꯤ ꯐꯪꯕꯁꯦ ꯍꯧꯅꯁꯥꯅꯤ, ꯍꯧꯅꯁꯥ꯫" ꯃꯌꯥꯝꯗꯨ ꯄꯨꯟꯅ ꯅꯣꯛꯏ꯫ ꯏꯕꯦꯁꯅꯥꯅ, "ꯏꯍꯦ, ꯋꯥꯔꯤ ꯁꯥꯔꯤꯉꯩꯗ ꯏꯈꯥꯎꯕꯨ ꯀꯥꯎꯏ꯫ ꯊꯧꯉꯝ, ꯅꯟꯗꯣꯝꯆꯥꯍꯣꯏ ꯃꯌꯥꯝꯒꯤ ꯆꯥ ꯂꯣꯜꯂꯛꯑꯣ, ꯆꯠꯂꯣ꯫" ꯊꯧꯉꯝꯅ, "ꯍꯣꯏ, ꯏꯃꯥ꯫" ꯊꯧꯉꯝ ꯆꯥꯛꯈꯨꯝ ꯆꯪꯈ꯭ꯔꯦ꯫ "ꯀꯔꯤꯅꯣ ꯏꯆꯦ? ꯀꯩ ꯂꯝꯗꯒꯤꯅꯣ ꯃꯧꯁꯤꯕꯣ? ꯀꯅꯥꯒꯤ ꯃꯆꯥ ꯃꯁꯨꯅꯣ ꯑꯁꯨꯛ ꯄꯨꯛꯅꯤꯡ ꯍꯨꯅ ꯐꯖꯕꯁꯤꯕꯣ?" ꯏꯕꯦꯁꯅꯥꯅ, "ꯊꯥꯡꯃꯩꯕꯟꯗꯒꯤꯅꯦ, ꯃꯃꯥ ꯃꯊꯟꯇꯅ ꯌꯣꯛꯄꯅꯦ, ꯑꯩꯈꯣꯏꯒ ꯑꯝꯍꯥꯅꯦ ꯍꯥꯏꯗꯨꯅꯤ꯫" "ꯏꯆꯦ, ꯅꯃꯧ ꯅꯨꯄꯤꯁꯦ ꯍꯦꯟꯕ ꯂꯩꯀꯥꯏꯁꯤꯗꯗꯤ ꯂꯥꯛꯇꯧ ꯃꯥꯟꯗ꯭ꯔꯦꯕꯣ꯫ ꯂꯩꯀꯥꯏꯒꯤ ꯄꯥꯈꯪ ꯃꯆꯥꯁꯤꯡꯁꯦ ꯅꯨꯄꯤꯒ ꯀꯣꯏꯗꯣꯏ ꯇꯜꯂꯅꯤ꯫ ꯍꯌꯦꯡ ꯃꯌꯨꯝ ꯄꯨꯁꯤꯜꯂꯛꯄꯗ ꯆꯥꯡ ꯇꯥꯖꯔꯅꯤꯅ꯫ ꯑꯩꯈꯣꯏ ꯃꯉꯥꯜꯗꯤ ꯏꯀꯥꯏꯔꯕ ꯀꯩꯅꯣ ꯂꯣꯠꯈ꯭ꯔꯦꯅꯦ꯫" ꯏꯕꯦꯁꯅꯥꯅ, "ꯍꯣ, ꯏꯀꯥꯏꯖꯩꯌꯦꯅꯅꯦ ꯌꯨꯝꯗ ꯂꯩꯔꯣꯏꯗꯣꯏ ꯇꯧꯕꯅꯦ꯫ ꯑꯩꯅ ꯑꯩ ꯆꯠꯊꯣꯛꯀꯅꯤ, ꯏꯃꯧ ꯃꯊꯟꯇ ꯂꯩꯍꯧꯕ ꯌꯥꯔꯣꯏꯅ ꯍꯥꯏꯕꯒꯤ ꯂꯩꯔꯤꯅꯤ꯫" ꯊꯧꯉꯝ ꯆꯥ ꯄꯨꯊꯣꯔꯛꯏ꯫ "ꯏꯟꯗꯣꯝꯆꯥ, ꯆꯥ꯫" ꯏꯕꯦꯁꯅꯥꯅ, "ꯆꯥ ꯄꯥꯏꯌꯨ, ꯆꯥ ꯄꯥꯏꯌꯨ꯫" ꯊꯧꯉꯝ ꯆꯪꯈꯤꯒꯦ ꯇꯧꯏ꯫ ꯏꯕꯦꯁꯅꯥꯅ, "ꯉꯥꯏꯈꯣꯅꯦꯍꯦ ꯅꯪꯕꯣ, ꯅꯟꯗꯣꯝꯆꯥꯍꯣꯏ ꯂꯥꯛꯂꯤꯁꯤ ꯋꯥꯔꯤ ꯁꯥꯈꯣꯅꯦ꯫" "ꯏꯕꯦꯝꯃ, ꯑꯣꯟꯊꯣꯛꯅꯁꯨ ꯅꯔꯥꯏꯕꯛ ꯐꯩꯗ꯫ ꯅꯅꯦꯝꯁꯦ ꯃꯕꯨꯛ ꯃꯄꯥꯎ ꯌꯥꯝ ꯐꯕꯅꯤ, ꯅꯪ ꯂꯨꯅ ꯇꯧꯕꯤꯗꯣꯏꯖꯥꯠꯅꯤ꯫ ꯃꯅꯦꯝ ꯐꯖꯕꯤꯒꯤ ꯆꯥꯡ ꯇꯥꯗꯕ ꯃꯃꯧ ꯐꯖꯕꯤ ꯑꯃ ꯂꯥꯛꯑꯦꯅ ꯂꯨꯍꯣꯡꯕ ꯅꯨꯃꯤꯠꯇꯨꯗꯤ ꯂꯩꯀꯥꯏ ꯀꯨꯝꯍꯩ ꯑꯣꯏꯗꯧꯔꯤꯍꯦ꯫" ꯃꯈꯣꯏ ꯄꯨꯟꯅ ꯅꯣꯛꯏ꯫ "ꯏꯆꯦ ꯁꯅꯥ, ꯑꯗꯨꯗꯤ ꯑꯩꯈꯣꯏ ꯑꯃꯨꯛ ꯌꯧꯔꯒꯦ꯫" ꯏꯕꯦꯁꯅꯥꯅ, "ꯍꯣꯏ, ꯍꯣꯏ, ꯌꯧꯔꯣ, ꯌꯧꯔꯣ꯫ ꯍꯣꯔꯦꯟ ꯅꯨꯡꯗꯥꯡꯗꯣ ꯈꯔ ꯈꯔ ꯉꯟꯅ ꯂꯥꯛꯅꯧꯀꯣ꯫" "ꯍꯣꯏ ꯏꯆꯦ, ꯑꯩꯈꯣꯏ ꯊꯣꯛꯑꯒꯦ꯫" ꯃꯧꯁꯤꯡꯗꯨ ꯊꯣꯛꯈ꯭ꯔꯦ꯫ ꯏꯕꯦꯁꯅꯥꯒ ꯊꯧꯉꯝꯒ ꯃꯥꯡꯒꯣꯜ ꯐꯥꯎ ꯊꯣꯛꯂꯛꯏ꯫ ꯒꯦꯠꯇ ꯐꯤꯉꯧ ꯁꯦꯠꯄ ꯑꯍꯜ ꯈꯔ ꯆꯪꯉꯛꯏ꯫ ꯏꯕꯦꯁꯅꯥꯅ, "ꯇꯥꯗ ꯍꯣꯏ ꯃꯌꯥꯝ ꯌꯧꯕꯤꯔꯛꯂꯦꯗꯅ꯫ ꯕꯦꯝꯃ, ꯊꯧꯉꯝ, ꯅꯪ ꯃꯥꯝꯃ ꯍꯣꯏ ꯃꯌꯥꯝ ꯂꯥꯛꯏꯁꯦ ꯐꯤꯗꯥ ꯑꯃꯇ ꯂꯧꯊꯣꯛꯎꯆꯣ꯫" ꯊꯧꯉꯝꯅ, "ꯍꯣꯏ ꯏꯃꯥ꯫" ꯊꯧꯉꯝ ꯏꯃꯨꯡꯗꯒꯤ ꯐꯛ ꯄꯨꯊꯣꯔꯛꯑꯒ ꯊꯥꯏ꯫ ꯏꯕꯦꯁꯅꯥꯅ, "ꯇꯥꯗ, ꯂꯦꯡꯈꯠꯄꯤꯔꯛꯑꯣ ꯐꯤꯗꯥ ꯁꯣꯝꯗ꯫" ꯑꯍꯜꯁꯤꯡꯗꯨ ꯃꯥꯡꯒꯣꯜꯗ ꯀꯥꯈꯠꯂꯛꯇꯨꯅ ꯐꯝꯃꯤ꯫ "ꯏꯕꯦꯝꯃ, ꯃꯃꯥꯗꯨ ꯋꯥꯔꯤ ꯁꯥꯕ ꯌꯥꯝ ꯅꯨꯡꯉꯥꯏ, ꯋꯥꯈꯜ ꯇꯥꯏ꯫ ꯑꯉꯥꯡꯗꯨ ꯈꯔ ꯉꯟꯅ ꯌꯧꯍꯟꯕꯤꯔꯛꯑꯣꯅ ꯍꯥꯏ꯫ ꯂꯨꯍꯣꯡꯕꯒꯤ ꯃꯇꯝꯁꯤꯗꯤ ꯑꯩꯈꯣꯏ ꯃꯃꯥ ꯏꯕꯦꯝꯃꯒ ꯑꯣꯏꯅ ꯑꯉꯥꯡ ꯑꯅꯤꯒꯤ ꯀꯨꯊꯤ ꯌꯦꯡꯉꯒ ꯂꯦꯞꯅꯅꯕ ꯈꯪꯍꯜꯂꯛꯏ꯫" ꯏꯕꯦꯁꯅꯥꯅ, "ꯑꯍꯣꯏ, ꯅꯨꯡꯉꯥꯏꯖꯔꯦ꯫ ꯇꯥꯗ ꯍꯣꯏ ꯃꯌꯥꯝꯅ ꯂꯦꯡꯕꯤꯔꯨꯕꯁꯦ ꯅꯆꯜꯒꯤꯗꯤ ꯑꯇꯣꯞꯄ ꯂꯩꯕꯁꯨ ꯅꯠꯇꯦꯗꯣ꯫ ꯑꯗꯣ ꯆꯥ ꯐꯥꯟꯈꯤꯁꯦ, ꯑꯉꯥꯡ ꯄꯨꯊꯣꯛꯍꯜꯂꯛꯀꯦ꯫" "ꯑꯦ, ꯌꯥꯔꯦꯗ, ꯅꯣꯡꯃ ꯊꯛꯂꯒꯦ꯫ ꯑꯥꯗꯒꯤꯁꯨ ꯊꯛꯂꯛꯑꯦ꯫ ꯑꯗꯨꯗꯤ ꯑꯩꯈꯣꯏ ꯑꯃꯨꯛ ꯌꯧꯔꯒꯦꯀꯣ꯫" "ꯑꯍꯣꯏ, ꯐꯅꯤ ꯇꯥꯗ, ꯅꯆꯜ ꯑꯃꯨꯛ ꯂꯩꯖꯍꯧꯔꯦ꯫" ꯑꯍꯜꯁꯤꯡꯗꯨ ꯊꯣꯛꯈ꯭ꯔꯦ꯫ ꯏꯕꯦꯁꯅꯥꯅ, "ꯊꯧꯉꯝ, ꯆꯪꯉꯁꯤ ꯂꯥꯛꯑꯣ, ꯆꯥꯛꯀ ꯊꯣꯡꯅꯕ ꯇꯧꯁꯤ꯫ ꯉꯥꯏꯍꯥꯛ ꯂꯩꯔꯗꯤꯅꯦ ꯅꯅꯦ ꯂꯥꯛꯂꯅꯤ꯫ ꯀꯩꯊꯦꯜꯗ ꯍꯣꯔꯦꯟꯒꯤ ꯄꯣꯠ ꯂꯩꯕ ꯆꯠꯀꯗꯕꯅꯤ꯫" "ꯍꯣꯏ ꯏꯃꯥ꯫" ꯃꯅꯦꯝ ꯃꯃꯧ ꯄꯨꯟꯅ ꯆꯥꯛꯈꯨꯝꯗ ꯆꯥꯛ ꯊꯣꯡꯉꯤ꯫ ꯃꯉꯥꯜ ꯀꯨꯝꯊꯔꯛꯑꯒ ꯁꯣꯐꯥꯗ ꯐꯝꯗꯨꯅ ꯂꯥꯎꯔꯛꯏ꯫ "ꯃꯥ, ꯀꯩꯅꯣ ꯑꯩꯗꯤ ꯆꯥꯒ ꯑꯝꯇ ꯄꯤꯊꯛꯇ꯭ꯔꯤꯁꯦ?" "ꯍꯩꯃꯥ, ꯅꯪ ꯆꯥ ꯊꯛꯇ꯭ꯔꯤꯕꯣ?" "ꯄꯤꯁꯨ ꯄꯤꯔꯛꯇꯅ ꯑꯩꯒꯤꯗꯤ꯫" ꯏꯕꯦꯁꯅꯥꯅ, "ꯊꯧꯉꯝ, ꯁꯦ, ꯆꯥꯁꯦ ꯑꯝꯇ ꯄꯤꯔꯨꯆꯣꯁꯦ꯫" "ꯏꯃꯥ, ꯑꯩ ꯈꯨꯠꯁꯦ ꯊꯥꯗꯣꯛꯄ ꯌꯥꯗ꯭ꯔꯦ꯫ ꯏꯃꯥ ꯑꯗꯨꯝ ꯄꯤꯕꯤꯔꯨꯔꯣ꯫" "ꯑꯃꯗꯨꯅꯗꯤ ꯅꯪ ꯉꯥꯏꯖꯔꯝꯗꯧꯔꯤꯕꯅꯤ꯫" ꯏꯕꯦꯁꯅꯥ ꯆꯥ ꯄꯨꯔꯛꯂꯒ ꯍꯣꯏ ꯃꯥꯏ ꯍꯥꯏꯗꯅ ꯃꯆꯥꯅꯨꯄꯥꯗ ꯄꯤ꯫ ꯃꯉꯥꯜꯗꯤ ꯊꯧꯉꯝ ꯑꯣꯏꯔꯕꯣꯏ ꯅꯤꯡꯗꯨꯅ ꯃꯃꯥꯏ ꯂꯨꯛꯊꯔꯒ ꯆꯥꯗꯨ ꯂꯧꯅ ꯂꯧꯅ ꯍꯥꯏ꯫ "ꯊꯧꯉꯝ, ꯃꯥꯁꯦ ꯋꯥꯖꯔꯛꯂꯕꯅꯤ꯫ ꯅꯪ ꯑꯩ ꯆꯪꯗꯅ ꯃꯥꯁꯦ ꯅꯨꯡꯉꯥꯏꯅ ꯊꯝꯗꯕ ꯌꯥꯗꯕꯅꯤ꯫ ꯅꯪ ꯃꯥꯅ ꯌꯥꯗꯕ ꯊꯕꯛ ꯇꯧꯕ ꯌꯥꯗꯦꯀꯣ꯫" ꯏꯕꯦꯁꯅꯥꯅ ꯂꯛꯅꯒꯦ ꯃꯇꯥꯒꯨꯝ ꯈꯨꯝꯃꯛꯏ꯫ "ꯇꯧꯔꯣꯏ, ꯀꯔꯤꯒꯤ ꯇꯧꯗꯣꯏꯅꯣ?" ꯃꯉꯥꯜ ꯃꯃꯥꯏ ꯅꯣꯟꯈꯠꯂꯛꯏ꯫ "ꯑꯦ, ꯃꯥ!" "ꯍꯩ, ꯃꯩꯊꯛꯄ, ꯅꯃꯥꯏ ꯅꯃꯤꯠꯇꯣ ꯊꯛꯀꯅꯨꯅꯦ ꯅꯪꯕꯣ꯫ ꯁꯤ ꯊꯣꯛꯀꯅꯤ ꯈꯪꯗꯅꯅꯦ, ꯆꯥꯁꯦ ꯄꯨꯊꯣꯛꯑꯣꯗꯤ ꯍꯥꯏꯕꯅꯦ ꯑꯩꯅ꯫ ꯆꯥꯗꯣ ꯃꯥꯅ ꯄꯨꯊꯣꯔꯛꯀꯅꯤꯗꯤ ꯈꯪꯗꯤ ꯈꯪꯗꯅ, ꯃꯤ ꯑꯩꯗꯤ ꯊꯧꯉꯝꯅ ꯄꯨꯊꯣꯔꯛꯅꯤꯅ ꯈꯜꯂꯒ꯫ ꯊꯤꯗ ꯃꯁꯤꯗꯤ, ꯆꯥꯛꯀ ꯂꯣꯏꯔꯕꯅꯤ, ꯆꯥ ꯑꯃꯨꯛ ꯊꯛꯆꯤꯜꯂꯤꯗꯣ ꯅꯪꯅ꯫ ꯆꯥꯛ ꯇꯣꯛꯂꯗꯨꯅ ꯊꯕꯛ ꯂꯣꯏꯔꯗꯨꯅ ꯂꯩꯔꯤ꯫ ꯄꯨꯔꯅꯤꯃꯥ ꯂꯥꯛꯏ꯫ "ꯏꯅꯝꯃ! ꯏꯅꯝꯃ!" ꯏꯕꯦꯁꯅꯥꯅ ꯏꯃꯨꯡꯗꯒꯤ ꯈꯨꯝꯃꯛꯏ꯫ "ꯆꯪꯉꯣ, ꯆꯪꯉꯣ, ꯐꯝꯂꯝꯃꯣ, ꯑꯩꯁꯨ ꯂꯣꯏꯔꯦ꯫" ꯄꯨꯔꯅꯤꯃꯥꯅ, "ꯍꯣꯏ ꯏꯅꯝꯃ, ꯃꯧꯗꯨꯕꯨ ꯀꯗꯥꯏꯅꯣ? ꯃꯁꯥ ꯑꯝꯇ ꯌꯦꯡꯒꯦꯗꯅ ꯑꯩꯕꯣ꯫" ꯃꯉꯥꯜ ꯆꯪꯉꯛꯏ꯫ "ꯑꯦ, ꯅꯦꯅꯦ, ꯂꯥꯛꯏꯔꯣ?" "ꯍꯣꯏꯅꯦ, ꯂꯥꯛꯏꯅꯤꯅꯦ꯫ ꯌꯥꯗꯤ ꯄꯥꯈꯪꯐꯝ ꯍꯥꯏꯗꯣꯛꯇꯣꯔꯦꯅꯦ ꯍꯥ? ꯆꯠꯂꯣ, ꯏꯃꯧꯗꯣ ꯀꯧꯊꯣꯔꯛꯎ, ꯏꯅꯦ ꯃꯁꯛ ꯌꯦꯡꯒꯦ꯫ ꯅꯪ ꯃꯥꯃꯅꯗꯤ ꯃꯁꯛ ꯌꯥꯝ ꯐꯖꯩꯌꯦꯅ ꯍꯥꯏ꯫" "ꯃꯥ ꯂꯣꯏꯁꯤꯟꯕꯗ ꯃꯇꯦꯡ ꯄꯥꯡꯍꯧꯕꯅꯦ, ꯊꯣꯔꯛꯑꯅꯤ꯫" ꯍꯥꯏꯅꯔꯤꯉꯩ ꯊꯧꯉꯝꯒ ꯏꯕꯦꯁꯅꯥꯒ ꯄꯨꯟꯅ ꯊꯣꯛꯂꯛꯏ꯫ ꯏꯕꯦꯁꯅꯥꯅ, "ꯂꯣꯏꯔꯦ, ꯂꯣꯏꯔꯦ, ꯆꯠꯂꯁꯤ꯫" ꯄꯨꯔꯅꯤꯃꯥꯅ, "ꯏꯃꯧꯁꯤꯗꯤ ꯑꯣꯟꯊꯣꯛꯅ ꯐꯖꯔꯦꯗ꯫" ꯃꯉꯥꯜꯅ, "ꯀꯥꯏꯗꯩꯅꯣꯗ, ꯁꯛꯊꯤꯕꯤꯁꯤꯕꯨ꯫" ꯏꯕꯦꯁꯅꯥꯅ, "ꯊꯤꯗ, ꯃꯁꯤꯅ ꯍꯦꯛ ꯉꯥꯡꯕꯁꯤꯗꯤ꯫ ꯄꯨꯔꯅꯤꯃꯥ, ꯂꯥꯛꯑꯣ, ꯆꯠꯁꯤ, ꯊꯦꯡꯈꯤꯕꯅ ꯍꯥꯟꯅꯤ꯫ ꯍꯣꯔꯦꯟ ꯉꯟꯅꯅꯦ ꯊꯤꯟꯒꯗꯕꯅꯤ꯫" "ꯍꯣꯏ ꯏꯅꯝꯃ, ꯆꯠꯂꯁꯤ꯫" ꯏꯕꯦꯁꯅꯥꯅ, "ꯉꯥꯟ, ꯊꯧꯉꯝꯁꯦ ꯐꯖꯅ ꯁꯦꯟꯅꯔꯝꯃꯨꯀꯣ, ꯅꯤꯡꯊꯤꯖꯅ ꯂꯩꯃꯤꯟꯅꯔꯝꯃꯨ꯫" "ꯑꯩꯅ ꯊꯧꯉꯝ ꯁꯦꯟꯅꯗ꯭ꯔꯗꯤ ꯀꯅꯥꯅ ꯁꯦꯟꯅꯕꯤꯗꯣꯏꯅꯣ?" ꯊꯧꯉꯝꯅ ꯈꯨꯖꯤꯟꯅ ꯁꯤꯛꯂꯛꯏ꯫ "ꯑꯦ, ꯀꯩꯅꯣꯅꯦ, ꯑꯁꯨꯛ ꯀꯟꯅ ꯁꯤꯛꯂꯤꯗꯨꯕꯣ? ꯐꯣꯅꯣꯁꯤꯗꯤ ꯃꯁꯤꯗꯤ꯫" ꯏꯕꯦꯁꯅꯥꯒ ꯄꯨꯔꯅꯤꯃꯥꯒꯗꯨ ꯅꯣꯛꯏ꯫ ꯊꯧꯉꯝꯗꯤ ꯏꯀꯥꯏꯕꯅ ꯃꯃꯥꯏ ꯉꯥꯡꯁꯤꯟ ꯉꯥꯡꯁꯤꯜꯂꯤ꯫ ꯏꯕꯦꯁꯅꯥꯅ, "ꯏꯃꯥ ꯍꯣꯏ ꯊꯣꯛꯑꯦꯀꯣ꯫" ꯏꯕꯦꯁꯅꯥꯒ ꯄꯨꯔꯅꯤꯃꯥꯒ ꯆꯠꯈ꯭ꯔꯦ꯫ ꯃꯉꯥꯜꯅ, "ꯀꯩꯅꯣ ꯅꯪꯅ ꯈꯨꯖꯤꯟꯅ ꯁꯤꯛꯂꯛꯏꯗꯣ?" "ꯄꯉꯥꯡ ꯉꯥꯡꯉꯤꯗꯣ ꯀꯩꯅꯣ? ꯏꯀꯥꯏꯕꯁꯨ ꯈꯪꯗꯦꯅꯦ꯫ ꯁꯣꯅꯣꯁꯤꯗꯤ ꯃꯁꯤꯗꯤ꯫" "ꯅꯪꯁꯨ ꯐꯣꯅꯣꯁꯤꯗꯤ꯫" ꯅꯨꯃꯤꯗꯥꯡꯒꯤ ꯃꯇꯝꯅꯤ꯫ ꯊꯧꯉꯝ ꯊꯤꯟꯅꯕ ꯃꯌꯥꯝ ꯃꯔꯥꯡ ꯃꯔꯥꯡ ꯂꯥꯡꯏ꯫ ꯊꯧꯉꯝꯁꯨ ꯊꯧꯔꯥꯡ ꯂꯣꯏꯁꯤꯜꯂꯤ꯫ ꯃꯉꯥꯜ ꯆꯪꯉꯛꯑꯒ ꯐꯃꯨꯡꯗ ꯐꯝꯗꯨꯅ ꯊꯧꯉꯝꯕꯨ ꯌꯦꯡꯉꯤ꯫ "ꯊꯧꯉꯝ꯫" "ꯑꯁ, ꯅꯪꯅ ꯑꯩꯒꯤ ꯅꯥꯛꯇ ꯂꯩꯔꯝꯃꯒ ꯑꯃꯨꯛ ꯆꯠꯈꯤꯗꯣꯏꯁꯦ ꯌꯥꯝ ꯇꯜꯂꯦ, ꯆꯠꯍꯟꯅꯤꯡꯗꯦ꯫" ꯊꯧꯉꯝ ꯆꯪꯁꯤꯜꯂꯛꯑꯒ ꯃꯉꯥꯜꯒꯤ ꯅꯥꯛꯇ ꯐꯝꯊꯔꯗꯨꯅ ꯃꯉꯥꯜꯒꯤ ꯃꯈꯨꯠꯇꯨ ꯄꯥꯏꯁꯤꯜꯂꯗꯨꯅ ꯍꯥꯏꯔꯛꯏ, "ꯗꯥ ꯉꯥꯟ, ꯁꯤꯗꯤ ꯆꯠꯅꯕꯤꯅꯦ, ꯇꯧꯗ ꯌꯥꯗꯕ꯫ ꯍꯧꯖꯤꯛꯇꯤ ꯑꯩꯁꯦ ꯅꯪꯒꯤ ꯑꯣꯏꯔꯕꯅꯦ꯫ ꯑꯃꯨꯛ ꯆꯤꯡꯅꯔꯤꯕꯣ?" ꯏꯕꯦꯁꯅꯥ ꯆꯪꯉꯛꯏ꯫ "ꯂꯣꯏꯗ꯭ꯔꯤꯕꯣ ꯅꯪꯕꯣ?" ꯊꯧꯉꯝ ꯈꯪꯄ꯭ꯔꯦꯛ ꯈꯪꯅ ꯐꯨꯛ ꯍꯧꯒꯠꯂꯤ꯫ ꯃꯉꯥꯜꯒꯤ ꯂꯤꯛꯇ ꯃꯥꯒꯤ ꯈꯨꯖꯤꯅ ꯄꯜꯂꯤ꯫ ꯃꯉꯥꯜꯅ, "ꯍꯦ, ꯄꯜꯂꯦꯅꯦꯍꯦ!" ꯏꯕꯦꯁꯅꯥꯅ ꯃꯃꯥꯏ ꯂꯩꯊꯣꯛꯑꯒ ꯍꯥꯏꯔꯛꯏ, "ꯍꯩ, ꯉꯥꯏꯅꯔꯦꯀꯣ ꯁꯣꯝꯗ, ꯌꯥꯔꯗꯤ ꯊꯨꯅ ꯂꯣꯏꯁꯤꯜꯂꯣ ꯂꯥꯛꯑꯣ꯫ ꯏꯃꯥ ꯊꯣꯛꯑꯦꯍꯦ, ꯏꯃꯥ ꯊꯣꯛꯑꯦ!" ꯏꯕꯦꯁꯅꯥ ꯊꯣꯛꯈ꯭ꯔꯦ꯫ ꯊꯧꯉꯝ ꯂꯦꯞꯄꯝꯕꯗꯨ ꯑꯃꯨꯛ ꯐꯝꯊꯔꯛꯏ꯫ "ꯑꯁ, ꯑꯩꯗꯤꯕ꯫" "ꯐꯔꯤꯅꯤ, ꯑꯗꯨꯝ ꯐꯝꯃꯁꯨ ꯌꯥꯕꯗꯣ, ꯍꯧꯒꯠꯆꯅꯤꯡꯕꯗ ꯆꯣꯞꯄꯤꯅꯤ꯫" "ꯌꯥꯔꯦ꯫" ꯊꯧꯉꯝ ꯄꯜꯂꯤꯕꯗꯨ ꯂꯧꯊꯣꯛꯏ꯫ "ꯑꯩ ꯊꯣꯛꯑꯒꯦꯀꯣ꯫" ꯊꯧꯉꯝ ꯍꯧꯒꯠꯂꯒ ꯃꯈꯣꯡ ꯊꯥꯡꯕ ꯍꯧꯈ꯭ꯔꯦ꯫ ꯃꯉꯥꯜꯅ ꯊꯧꯉꯝꯒꯤ ꯈꯨꯗꯥꯡ ꯄꯥꯏꯗꯨꯅ ꯈꯥꯝꯃꯤ꯫ "ꯉꯥꯏꯈꯣ꯫" ꯊꯧꯉꯝꯕꯨ ꯃꯅꯥꯛꯇ ꯆꯤꯡꯁꯤꯜꯂꯒ ꯃꯊꯥꯅꯨꯡꯗ ꯆꯦꯠꯅ ꯀꯣꯟꯁꯤꯟꯖꯩ꯫ ꯊꯧꯉꯝꯁꯨ ꯃꯉꯥꯜꯕꯨ ꯆꯦꯠꯅ ꯀꯣꯟꯁꯤꯟꯖꯩ꯫ "ꯗꯥꯉꯥꯟ, ꯑꯩ ꯆꯠꯂꯨꯈꯤꯒꯦ꯫" "ꯐꯖꯅ ꯆꯠꯂꯣꯀꯣ꯫" ꯁꯤ ꯍꯥꯏꯔꯒ ꯊꯧꯉꯝꯒꯤ ꯂꯥꯏꯕꯛꯇ ꯆꯨꯞꯄꯤ꯫ ꯃꯈꯥꯗꯅ ꯃꯤ ꯃꯌꯥꯝ ꯆꯠꯀꯗꯕꯒꯤ ꯃꯍꯩ ꯃꯍꯩ ꯂꯣꯏꯅ ꯂꯥꯛꯅꯔꯦ꯫ "ꯏꯆꯦ ꯁꯅꯥ, ꯀꯔꯤꯅꯣ ꯅꯃꯧꯁꯤꯕꯨ ꯀꯌꯥꯝ ꯀꯦꯔꯤꯕꯒꯦ?" ꯏꯕꯦꯁꯅꯥꯅ, "ꯂꯣꯏꯍꯧꯔꯦ, ꯂꯣꯏꯍꯧꯔꯦ, ꯊꯣꯛꯂꯛꯑꯅꯤ꯫" ꯏꯃꯨꯡꯂꯣꯝꯗ ꯑꯣꯟꯁꯤꯜꯂꯗꯨꯅ ꯀꯧꯏ, "ꯊꯧꯉꯝ, ꯂꯣꯏꯗ꯭ꯔꯤꯕꯣ ꯅꯪꯕꯣ? ꯃꯤ ꯂꯣꯏ ꯂꯥꯛꯅꯔꯦꯅꯦ꯫" ꯊꯧꯉꯝ ꯊꯣꯛꯂꯛꯑꯦ꯫ ꯃꯤ ꯃꯌꯥꯝꯗꯨ ꯊꯧꯉꯝ ꯎꯕꯗ ꯃꯈꯣꯏ ꯃꯁꯦꯜ ꯐꯖꯩ, ꯆꯤꯡꯂꯦꯝꯃꯤ ꯍꯥꯏꯅ ꯁꯛꯅ ꯁꯣꯟꯅꯩ꯫ ꯏꯕꯦꯁꯅꯥꯅ, "ꯂꯥꯛꯑꯣ, ꯂꯥꯛꯑꯣ, ꯆꯠꯂꯣꯁꯦ꯫" ꯊꯧꯉꯝꯕꯨ ꯃꯌꯨꯝꯗ ꯊꯤꯟꯅꯕ ꯃꯌꯥꯝ ꯄꯨꯟꯅ ꯆꯠꯈ꯭ꯔꯦ꯫ ꯃꯉꯥꯜ ꯊꯣꯡꯅꯥꯎꯗꯒꯤ ꯊꯧꯉꯝꯅ ꯆꯠꯈꯤꯕ ꯃꯥꯏꯀꯩ ꯌꯦꯡꯗꯨꯅ ꯂꯩꯍꯧꯏ꯫